ꯑꯩꯈꯣꯏꯅ ꯁꯦꯝꯕꯅꯤ MCS ꯑꯣꯐꯤꯁꯔ ꯑꯃꯅ ꯃꯧ ꯂꯧꯕ ꯌꯥꯗꯦ ꯍꯥꯏꯕ ꯂꯩꯕ꯭ꯔꯥ ꯑꯐꯕꯔꯣꯝꯗ ꯈꯜꯂꯕꯗꯤ ꯄꯨꯝꯅꯃꯛꯅ ꯊꯥꯒꯠꯂꯤ ꯁꯪꯒꯣꯝ ꯂꯩꯖꯔꯦ ꯏꯟꯊꯣꯏ ꯀꯅꯥꯅꯣ ꯃꯥꯗꯤ ꯑꯩꯈꯣꯏ ꯅꯦꯅꯦꯅꯦ ꯁꯔ ꯑꯣ ꯀꯨꯏꯔꯣꯏꯗ ꯑꯥꯗ ꯃꯇꯝ ꯈꯔ ꯂꯩꯔꯒ ꯁꯤꯗ ꯑꯃꯨꯛ ꯂꯥꯛꯑꯗꯣꯏꯅꯤ ꯁꯤꯒꯤ ꯌꯨꯝꯁꯦ ꯔꯦꯟ ꯄꯤꯔꯒ ꯂꯩꯇ꯭ꯔꯁꯨ ꯂꯩꯅꯕ ꯍꯣꯠꯅꯕ ꯌꯥꯗ꯭ꯔꯥ ꯃꯄꯨꯅ ꯌꯣꯟꯗ꯭ꯔꯒꯕꯨ ꯅꯝꯗꯅ ꯂꯧꯒꯗ꯭ꯔꯣ ꯅꯪꯅ ꯃꯇꯝ ꯈꯔ ꯑꯩꯒ ꯈꯥꯏꯗꯣꯛꯅꯕꯗ ꯋꯥꯒꯅꯤ ꯈꯜꯂꯤꯕꯗꯣ ꯑꯗꯨꯗꯩ ꯑꯩꯅ ꯅꯨꯡꯉꯥꯏꯇꯦ ꯌꯥꯝ ꯊꯨꯅ ꯃꯐꯝꯁꯤꯗ ꯏꯪꯒꯣꯜ ꯑꯃ ꯂꯩꯅꯕ ꯍꯣꯠꯅꯔꯤꯕꯅꯤ ꯑꯗꯨ ꯑꯣꯏꯔꯗꯤ ꯌꯥꯏ ꯀꯣꯟꯊꯣꯡ ꯌꯧꯔꯦ ꯑꯗꯨꯗꯤ ꯑꯗꯨꯝ ꯆꯪꯁꯤꯜꯂꯛꯑꯣ ꯇꯥꯃꯣ ꯃꯣꯏ ꯁꯥꯔ ꯂꯥꯛꯑꯦ ꯍꯥꯏꯔꯣ ꯀꯣꯟꯊꯣꯡ ꯌꯧꯔꯛꯑꯦꯕꯨ ꯍꯥꯏꯗ ꯑꯣ